ꯑꯇꯣꯞꯄ ꯑꯩꯈꯣꯏ ꯂꯨꯞꯁꯤꯡ ꯂꯥꯛꯄꯤꯗꯅ ꯑꯩꯈꯣꯏ ꯃꯌꯥꯝ ꯇꯧꯏ꯫ ꯑꯗꯨꯕꯨ ꯌꯥꯝ ꯀ꯭ꯔꯦꯗꯤꯠ ꯂꯧꯅꯤꯡꯕꯩ ꯋꯥ ꯅꯠꯇꯦ, ꯑꯗꯨꯕꯨ ꯌꯥꯝ ꯄꯦꯟꯗꯕ ꯍꯥꯏꯇꯥꯏ ꯉꯁꯤ ꯅꯨꯃꯤꯠꯁꯦ꯫ ꯀꯃꯥꯏꯅ ꯇꯧꯁꯤꯒꯦ? ꯚꯣꯠ ꯃꯌꯥ ꯈꯛꯇꯗ ꯂꯩꯕꯥꯛ ꯅꯨꯡꯁꯤꯕ, ꯃꯤꯌꯥꯝ ꯅꯨꯡꯁꯤꯕ ꯁꯥꯕ, ꯍꯧꯖꯤꯛꯇꯅ ꯇꯨꯃꯤꯟꯅ ꯂꯩꯕ꯫ ꯅꯣꯏ ꯚꯣꯠ ꯍꯥꯏꯗꯣꯔꯛꯄꯗ ꯅꯣꯏ ꯋꯥ ꯄꯦꯕꯥ ꯄꯦꯕꯥꯗ ꯉꯥꯡꯉꯣ ꯅꯣꯏ꯫ ꯅꯣꯏ꯫ ꯁ꯭ꯇ꯭ꯔꯦꯠꯇ ꯂꯥꯛꯑꯣ, ꯁ꯭ꯇ꯭ꯔꯦꯠꯇ ꯂꯥꯛꯑꯣ꯫ ꯁꯤ ꯏꯔꯩ ꯉꯥꯛꯇꯅꯤ ꯁꯤ ꯆꯦꯜꯂꯤꯁꯤ, ꯁꯤ ꯏꯔꯩ ꯉꯥꯛꯇꯅꯤ꯫ ꯏꯌꯥꯝꯕ, ꯏꯌꯥꯝꯕ, ꯑꯩ ꯂꯧꯔꯛꯀꯦ, ꯁꯤ ꯂꯩꯕꯤꯔꯣ꯫ ꯏꯌꯥꯝꯕ, ꯑꯩ ꯂꯧꯔꯛꯀꯦ꯫ ꯃꯔꯝ ꯈꯔ ꯂꯩꯀꯣ꯫ ꯈꯔ ꯑꯩꯈꯣꯏ ꯃꯣꯕꯥꯏꯜ ꯇꯤꯝꯁꯦ ꯈꯔ ꯀꯥꯔꯟ ꯈꯔ ꯇꯧꯕꯒꯤ ꯑꯩꯈꯣꯏ ꯏꯌꯥꯝꯕꯅ ꯉꯥꯡꯉꯤ꯫ ꯀꯥꯔꯟ ꯈꯔ ꯇꯥꯕ꯫ ꯌꯥꯎꯗꯦ, ꯌꯥꯝ ꯑꯩꯈꯣꯏ ꯌꯥꯎꯗꯦ, ꯌꯥꯎꯗꯦ꯫ ꯑꯗꯨꯅꯦ, ꯈꯔ ꯈꯔ ꯍꯣꯟ ꯇꯥꯔꯦꯗꯅ, ꯃꯇꯦꯛ ꯃꯇꯦꯛ꯫ ꯑꯩꯈꯣꯏꯗꯤ ꯀꯃꯤꯇꯤ ꯍꯣꯜ ꯐꯥꯎꯗꯤ ꯍꯣꯟꯗꯣꯛꯄꯤꯔꯒ ꯃꯣꯏ ꯁꯤꯐꯥꯎ ꯍꯣꯜꯂꯁꯦꯕ ꯑꯩꯈꯣꯏꯗꯤ꯫ ꯏꯌꯥꯝꯕ, ꯀꯃꯥꯏꯅ ꯇꯧꯒꯦ? ꯂꯤꯟꯅꯦ, ꯍꯨꯏꯊꯨ ꯃꯥꯜꯂꯦ꯫ ꯂꯤꯟꯂꯣ? ꯑꯁ, ꯐꯖꯗ꯭ꯔꯦ꯫ ꯂꯤꯟ ꯂꯩ, ꯂꯤꯟ ꯂꯩ꯫ ꯅꯪ ꯆꯠꯈꯣ꯫ ꯁꯤ ꯋꯥꯁꯤ ꯂꯧꯊꯣꯛ, ꯋꯥꯁꯤ ꯂꯧꯊꯣꯛꯂꯣ꯫ ꯍꯨꯔꯥꯟꯕ ꯂꯥꯛꯑꯣ꯫ ꯂꯤꯟ, ꯂꯤꯟ ꯂꯩꯀꯣ, ꯂꯤꯟ ꯂꯩ, ꯂꯤꯟ ꯆꯠꯂꯤꯀꯣ꯫ ꯏꯅꯥꯎ ꯂꯥꯎ, ꯏꯅꯥꯎ ꯂꯥꯎ꯫ ꯃꯥꯏꯕꯨꯈꯨꯟꯗꯅꯦ, ꯃꯥꯏꯕꯨꯈꯨꯟꯗ꯫ ꯃꯣꯏ ꯃꯅꯨꯡꯗ ꯃꯤ ꯃꯌꯥꯝ ꯂꯩꯔꯤꯌꯦ꯫ ꯍꯧꯖꯤꯛ ꯃꯣꯡꯖꯝꯒ ꯇꯥꯏꯅꯕꯗꯣ ꯑꯗꯨꯗ ꯂꯧꯊꯣꯛꯄ ꯉꯝꯗ꯭ꯔꯦꯅ ꯀꯅꯥꯝ, ꯍꯥꯏꯗꯤ ꯆꯪꯕꯗꯣ ꯉꯝꯅꯗ꯭ꯔꯦꯕ꯫ ꯃꯨꯔꯥꯝꯕ ꯐꯖꯩ ꯌꯦꯡꯉꯣ꯫ ꯃꯨꯔꯥꯝꯕ ꯐꯖꯩ ꯌꯦꯡꯉꯣ, ꯐꯖꯩ ꯌꯦꯡꯉꯣ꯫ ꯑꯗꯣꯝꯗ ꯗ꯭ꯔꯦꯟ ꯑꯣꯏ ꯀꯩ ꯑꯣꯏ ꯂꯩꯕꯅꯦ ꯑꯃ꯫ ꯁꯤ ꯑꯣꯇꯣ ꯂꯝꯕꯤꯅꯦ ꯏꯌꯥꯝꯕ, ꯁꯤ ꯆꯠꯂꯤꯁꯦ꯫ ꯁꯤ ꯂꯩꯔꯦ, ꯁꯤ ꯀꯣꯏꯂꯥꯁ ꯁꯤ ꯂꯩꯔꯦ꯫ ꯃꯥꯏꯕꯨꯈꯨꯟꯗꯅꯦ, ꯃꯥꯏꯕꯨꯈꯨꯟꯗ꯫ ꯁꯤ ꯃꯅꯨꯡꯗ ꯂꯩꯔꯤ꯫ ꯁꯤꯗ ꯏꯌꯥꯝꯕ ꯌꯥꯒꯗ꯭ꯔꯣ? ꯑꯗꯨꯝ ꯆꯠꯄꯤꯔꯣ꯫